ꯑꯣꯀ꯭ꯔꯝ ꯀꯨꯟꯖꯣꯅ ꯏꯕꯤꯔꯛꯄ ꯑꯃꯗꯤ ꯂꯩꯈꯤꯗ꯭ꯔꯕ ꯑꯣꯖꯥ ꯆꯤꯡꯂꯦꯟꯅ ꯁꯔꯨꯛ ꯌꯥꯖꯔꯝꯕ ꯑꯔꯣꯏꯕ ꯁꯨꯃꯥꯡ ꯀꯨꯝꯍꯩꯅꯤ, ꯅꯆꯥ ꯂꯥꯟꯖꯔꯦ ꯏꯃꯥ꯫ ꯑꯩꯈꯣꯏ ꯏꯕꯨꯡꯉꯣꯒꯤ ꯄꯥꯎꯕꯨ ꯗꯣꯛꯇꯔꯅ ꯀꯔꯤ ꯇꯥꯛꯄꯤꯔꯛꯏ? ꯍꯥꯏ, ꯍꯥꯏ꯫ ꯍꯧꯖꯤꯛꯐꯥꯎꯗꯤ ꯃꯥ ꯋꯥꯈꯜ ꯑꯝꯇ ꯂꯩꯇꯥꯗ꯭ꯔꯤ꯫ ICUꯗ ꯂꯩꯔꯤꯅꯦ꯫ ꯄꯨꯝꯅꯃꯛꯁꯦ ꯅꯪꯅ ꯂꯥꯛꯇꯕꯗꯒꯤ ꯄꯥꯎ ꯏ ꯐꯥꯎꯅꯗꯕ ꯊꯣꯛꯈꯤꯕ ꯉꯥꯛꯇꯅꯤ꯫ ꯄꯨꯝꯅꯃꯛꯁꯦ ꯅꯪꯅꯅꯤ꯫ ꯈꯨꯔꯥꯏ ꯏꯕꯨꯡꯉꯣ, ꯅꯆꯥꯕꯨ ꯉꯥꯛꯄꯤꯌꯨ꯫ ꯍꯤꯗꯥꯛ ꯄꯨꯔꯛꯄ꯭ꯔꯥ? ꯏꯕꯦꯝꯃ꯫ ꯍꯥꯏꯔꯒꯦ꯫ ꯁꯤꯁꯇꯔ꯫ ꯅꯤꯡꯊꯦꯝꯒꯤ ꯃꯤ ꯌꯥꯎꯕꯤꯕ꯭ꯔꯣ? ꯑꯩꯈꯣꯏꯅꯤ, ꯏꯕꯦꯝꯃ꯫ ꯑꯣ, ꯌꯥꯝ ꯅꯨꯡꯉꯥꯏꯖꯔꯦ꯫ ꯍꯤꯗꯥꯛ ꯈꯔ ꯏꯔꯦ, ꯃꯁꯤꯒ ꯑꯃꯨꯛꯇ ꯂꯩꯕꯤꯔꯛꯑꯣ꯫ ꯉꯁꯥꯏ ꯂꯩꯔꯛꯑꯣ ꯍꯥꯏꯈꯤꯕ ꯍꯤꯗꯥꯛꯁꯤꯡꯗꯨꯗꯤ? ꯂꯩꯔꯦ, ꯏꯕꯦꯝꯃ, ꯂꯩꯔꯦ꯫ ꯅꯤꯡꯊꯦꯝꯒꯤ ꯕꯕꯥ ꯍꯥꯏꯁꯤꯅ ꯀꯔꯝꯕ? ꯑꯩꯅꯤ ꯃꯥꯏ ꯃꯄꯥ꯫ ꯑꯣ, ꯌꯥꯝ ꯅꯨꯡꯉꯥꯏꯖꯔꯦ ꯕꯕꯥ꯫ ꯄꯦꯁꯦꯟꯅ ꯋꯥꯈꯜ ꯇꯥꯔꯛꯄ ꯃꯤꯀꯨꯞꯇ ꯃꯪ ꯍꯥ ꯍꯣꯏ, ꯕꯕꯥ, ꯕꯕꯥ ꯍꯥꯏꯅ ꯌꯥꯝ ꯇꯠꯇꯅ ꯀꯧꯔꯛꯏ꯫ ꯑꯗꯨꯅ ꯕꯕꯥꯗꯤ ꯑꯅꯛꯄ ꯁ꯭ꯋꯥꯏꯗ ꯁꯨꯝ ꯂꯩꯕꯤꯌꯣ ꯍꯥꯏꯔꯛꯏ꯫ ꯏꯕꯦꯝꯃ, ꯑꯩ ꯆꯠꯊꯣꯛꯆꯔꯣꯏ꯫ ꯁ꯭ꯋꯥꯏꯗ ꯁꯨꯝ ꯂꯩꯖꯒꯦ꯫ ꯌꯥꯝ ꯅꯨꯡꯉꯥꯏꯖꯔꯦ ꯕꯕꯥ꯫ ꯀꯩꯅꯣ ꯏꯆꯥꯒꯤ ꯃꯔꯥꯏꯕꯛꯁꯦ? ꯑꯩꯒꯤ ꯏꯆꯥꯒꯤ ꯂꯥꯏꯕꯛꯁꯦ ꯀꯔꯤꯅꯣ? ꯈꯨꯔꯥꯏ ꯏꯕꯨꯡꯉꯣ, ꯊꯣꯏꯗꯣꯛꯅꯁꯨ ꯑꯩꯈꯣꯏ ꯐꯠꯇ ꯅꯨꯡꯗ ꯈꯜꯂꯒꯨꯝꯁꯤ꯫ ꯑꯗꯨꯕꯨ ꯗꯣꯛꯇꯔꯅ ꯇꯥꯛꯄꯤꯔꯝꯕꯗꯨ ꯍꯧꯖꯤꯛ ꯃꯥꯒꯤ ꯐꯤꯕꯝꯁꯤꯕꯨ ꯀꯔꯤ ꯀꯔꯝꯍꯥꯏꯅ? ꯇꯥꯃꯤꯂꯦꯟ, ꯌꯥꯝ ꯂꯥꯡꯉꯔꯣꯏ꯫ ꯍꯧꯖꯤꯛ ꯐꯥꯎꯗꯤ ꯃꯥ ꯒ꯭ꯌꯥꯟ ꯇꯥꯗ꯭ꯔꯤꯅ ICUꯗ ꯊꯝꯃꯤꯗꯅ꯫ ꯑꯣ꯫ ꯑꯣ꯫ ꯑꯣ, ꯏꯆꯥꯁꯤꯡ, ꯄꯥꯕꯨꯡ, ꯂꯥꯛꯄꯤꯔꯤꯕ꯭ꯔꯥ? ꯑꯩꯈꯣꯏ ꯂꯥꯛꯆꯔꯤ꯫ ꯄꯦꯁꯦꯟꯠꯀꯤ ꯐꯤꯕꯝꯁꯤ ꯀꯃꯥꯏꯅ ꯇꯧꯕꯤꯔꯤ? ꯃꯥ ꯍꯧꯖꯤꯛ ꯐꯥꯎꯗꯤ ꯚꯥꯞ ꯇꯥꯗ꯭ꯔꯤ, ꯒ꯭ꯌꯥꯟ ꯇꯥꯗ꯭ꯔꯤ꯫ ICUꯗ ꯊꯝꯃꯤ꯫ ꯁꯨꯃꯥꯡ ꯀꯨꯝꯍꯩ ꯑꯁꯤꯕꯨ ꯂꯝꯖꯤꯡ ꯂꯝꯇꯥꯛꯄꯤꯔꯛꯈꯤꯕ ꯂꯩꯈꯤꯗ꯭ꯔꯕ ꯑꯣꯖꯥ ꯆꯤꯡꯂꯦꯟ ꯊꯤꯌꯥꯝ ꯑꯃꯗꯤ ꯒꯤꯠꯆꯟꯗ꯭ꯔ ꯆꯣꯡꯊꯥꯝ꯫ ꯑꯩꯈꯣꯏ ꯌꯥꯝ ꯀꯨꯞꯅ ꯊꯤꯒꯠꯆꯔꯤ꯫ ꯑꯊꯨꯕ ꯃꯇꯝꯗ ꯂꯪꯂꯥꯡ ꯂꯤꯡꯖꯦꯜ ꯄꯨꯊꯣꯛꯅꯕ ꯍꯣꯠꯅꯖꯒꯦ꯫ ꯅꯣꯏꯒꯤꯗꯤ ꯑꯗꯨ ꯉꯥꯛꯇꯅꯤ꯫ ꯃꯅꯤꯄꯨꯔ ꯄꯨꯂꯤꯁꯅꯕꯨ ꯃꯇꯝ ꯆꯥꯅ ꯀꯔꯝ ꯀꯥꯟꯗ ꯀꯦꯁ ꯑꯃꯇꯕꯨ ꯁꯣꯜꯚ ꯇꯧꯕ ꯌꯥꯎꯈ꯭ꯔꯕꯒꯦ? ꯍꯥꯏ, ꯍꯥꯏ, ꯍꯥꯏ꯫ ꯑꯗꯨꯃꯥꯏꯅ ꯍꯥꯏꯕ ꯍꯧꯅꯗꯦ꯫ ꯃꯤꯁꯨ ꯃꯊꯧ ꯇꯧꯔꯤ꯫ ꯑꯩ ꯏꯕꯨꯡꯉꯣ, ꯅꯣꯏ ꯁꯥꯎꯅꯨꯀꯣ꯫ ꯃꯕꯨꯡ ꯁꯣꯛꯄꯗꯨꯗ ꯑꯩꯒꯤ ꯏꯆꯥꯅꯨꯄꯤꯁꯤꯅ ꯄꯥꯈꯠꯆꯗꯅ ꯅꯣꯏꯗ ꯀꯟꯅ ꯉꯥꯡꯈ꯭ꯔ ꯃꯥꯜꯂꯦ, ꯋꯥꯔꯨꯕ꯫ ꯍꯣꯏ, ꯍꯣꯏ꯫ ꯌꯥꯔꯣꯏꯌꯦ ꯕꯕꯥ꯫ ꯃꯁꯤ ꯑꯩꯈꯣꯏ ꯇꯥꯃꯣꯒꯤ ꯄꯨꯟꯁꯤꯗ ꯊꯑꯣꯏꯅ ꯊꯣꯛꯍꯟꯒꯦ ꯍꯥꯏꯅ ꯊꯣꯛꯍꯟꯕꯅꯦ ꯃꯁꯤ ꯑꯦꯛꯁꯤꯗꯦꯟꯁꯦ꯫ ꯍꯥꯏ, ꯍꯥꯏ, ꯍꯥꯏ꯫ ꯑꯗꯨꯒ ꯃꯣꯏ ꯄꯨꯂꯤꯁ ꯗꯤꯄꯥꯔꯠꯃꯦꯟꯠꯅ ꯀꯨꯞꯁꯟꯅꯕ ꯍꯣꯠꯅꯕꯅꯦ꯫ ꯍꯩ, ꯅꯣ꯫ ꯃꯄꯨꯅ ꯆꯥꯅꯕ ꯍꯣꯠꯅꯕꯗ꯫ ꯅꯣ, ꯅꯣ, ꯅꯣ꯫ ꯁꯣꯝꯒꯤ ꯋꯥꯈꯜꯗꯨ ꯈꯤꯇꯪ ꯂꯥꯟꯒꯗꯧꯕ ꯃꯥꯜꯂꯤ꯫ ꯁꯣꯝ ꯌꯥꯝ ꯁꯥꯎꯒꯠꯄꯤꯔꯕ ꯃꯥꯜꯂꯤ꯫ ꯑꯩꯈꯣꯏꯁꯨ ꯁꯣꯝꯒꯤ ꯏꯕꯨꯡꯒꯤ ꯀꯦꯁꯇꯨꯒꯤ ꯃꯇꯥꯡꯗ ꯆꯦꯟꯅꯔꯤꯕ ꯃꯤꯑꯣꯏꯁꯤꯡꯗꯨ ꯐꯥꯅꯕ ꯌꯥꯝ ꯀꯟꯅ ꯍꯣꯠꯅꯖꯔꯤꯀꯣ꯫ ꯁꯣꯝꯒꯤ ꯏꯃꯨꯡ ꯃꯅꯨꯡꯒꯤ ꯃꯥꯏꯀꯩꯗꯒꯤ ꯐꯖꯅ ꯑꯩꯈꯣꯏꯗ ꯀꯣꯑꯣꯄꯔꯦꯁꯟ ꯄꯤꯕꯤꯔꯒꯗꯤ ꯌꯥꯝ ꯅꯨꯡꯉꯥꯏꯖꯒꯅꯤ꯫ ꯄꯥꯕꯨꯡ, ꯀꯩꯅꯣꯝꯇ ꯍꯪꯖꯒꯦ꯫ ꯅꯨꯃꯤꯠꯇꯨ ꯚꯤꯛꯇꯤꯝ ꯃꯁꯥꯅ ꯒꯥꯔꯤ ꯊꯧꯕꯤꯈꯤꯀꯣ? ꯆꯨꯝꯃꯤ, ꯑꯩꯒꯤ ꯏꯆꯥꯃꯛꯅ ꯃꯁꯥꯒꯤ ꯒꯥꯔꯤꯗꯣ ꯃꯥꯅ ꯊꯧꯖꯈꯤꯕꯅꯤ꯫ ꯗ꯭ꯔꯥꯏꯚꯔ ꯊꯝꯕꯤꯕ ꯅꯠꯇ꯭ꯔꯣ? ꯗ꯭ꯔꯥꯏꯚꯔ ꯂꯩꯖꯩ꯫ ꯀꯔꯤꯒꯤꯅꯣ ꯗ꯭ꯔꯥꯏꯚꯔ ꯊꯧꯗꯕ ꯃꯔꯝꯗꯤ? ꯗ꯭ꯔꯥꯏꯚꯔꯗꯨ ꯅꯨꯃꯤꯠ ꯈꯔꯅꯤꯒꯤ ꯃꯃꯥꯡꯗꯒꯤ ꯅꯆꯥ ꯂꯥꯟꯖꯔꯦ ꯏꯃꯥ ꯍꯥꯏꯔꯤꯕ ꯁꯨꯃꯥꯡ ꯀꯨꯝꯍꯩ ꯑꯁꯤ ꯑꯀꯛꯅꯕ ꯃꯇꯝ ꯈꯔꯒꯤ ꯑꯣꯏꯅ MFDC ꯑꯦꯞꯇ ꯊꯥꯖꯔꯤ꯫ ꯚ꯭ꯌꯨꯋꯔꯁꯤꯡꯅ ꯂꯨꯄꯥ 47 ꯈꯛ ꯄꯦꯃꯦꯟ ꯇꯧꯕꯤꯔꯒ ꯁꯨꯃꯥꯡ ꯀꯨꯝꯍꯩ ꯑꯁꯤꯕꯨ ꯃꯤꯠꯌꯦꯡ ꯇꯥꯕꯤꯌꯨ꯫ ꯑꯩ ꯏꯁꯥꯃꯛꯅꯤ꯫ ꯀꯔꯤ? ꯑꯩ ꯅꯠꯇꯦ, ꯑꯩ ꯃꯣꯏ ꯎꯕ ꯌꯥꯗꯦꯕ, ꯄꯥꯈꯠꯂꯦꯕ꯫ ꯃꯁꯤ ꯑꯗꯨꯅ꯫ ꯁꯤ ꯅꯍꯥꯟ ꯗꯥꯛꯇꯔ ꯈꯔ ꯍꯥꯏꯌꯨ꯫ ꯗ꯭ꯔꯥꯏꯚꯔꯗꯨ ꯑꯩ ꯑꯩ, ꯅꯪ ꯗ꯭ꯔꯥꯏꯚꯔꯗꯨꯔꯥ? ꯍꯣꯏ, ꯗ꯭ꯔꯥꯏꯚꯔꯗꯨ ꯑꯩ ꯏꯁꯥꯃꯛꯅꯤ꯫ ꯁꯦꯔꯥꯟ ꯇꯨꯔꯥꯟ ꯉꯥꯡꯉꯤ ꯃꯁꯤ꯫ ꯁꯨꯃꯥꯏꯅ ꯇꯧꯕ, ꯍꯥꯏꯌꯨ꯫ ꯑꯩꯈꯣꯏ ꯏꯕꯨꯡꯉꯣꯅ ꯑꯦꯛꯁꯤꯗꯦꯟ ꯊꯣꯛꯀꯗꯕ ꯅꯨꯃꯤꯠ 5-10ꯅꯤ ꯋꯥꯠꯂꯤꯉꯩꯗ ꯑꯩꯁꯦ ꯌꯣꯡꯆꯥꯛ ꯍꯦꯛꯀꯦꯅ ꯀꯥꯈꯠꯆꯔꯨꯕ꯫ ꯑꯗꯨ ꯌꯣꯡꯆꯥꯛ ꯃꯊꯛꯇꯒꯤ ꯃꯁꯥꯗꯨ ꯁꯦꯠꯊꯔꯛꯇꯅ ꯀꯣꯛꯅ ꯌꯨꯡꯉ ꯇꯥꯗꯅ꯫ ꯍꯣꯏ, ꯍꯣꯏ, ꯍꯣꯏ꯫ ꯗꯥꯛꯇꯔꯅ ꯇꯥꯛꯄꯤꯔꯛꯄꯗ ꯑꯩꯁꯤ ꯃꯇꯝ ꯈꯔꯗꯤ ꯒꯥꯔꯤ ꯄꯥꯏꯍꯩꯅꯨ, ꯅꯪ ꯁꯨꯡꯂꯦꯡ ꯂꯦꯡꯗꯅ ꯅꯨꯃꯤꯠ 5ꯅꯤꯗꯤ ꯐꯃꯨꯡꯗ ꯔꯦꯞ ꯇꯧꯗꯨꯅ ꯂꯩꯌꯣꯅ ꯍꯣꯏ꯫ ꯇꯥꯛꯂꯛꯄ꯫ ꯀꯔꯤ ꯃꯥ ꯇꯧꯁꯤꯕꯣ? ꯀꯩꯅꯣ ꯇꯧ꯫ ꯀꯩꯗꯧꯔꯒꯦ? ꯔꯦꯁ ꯍꯥꯏꯕꯅꯦꯍꯦ꯫ ꯀꯩꯅꯣ, ꯗꯥꯛꯇꯔꯅ ꯔꯦꯞ ꯇꯧꯔꯒ ꯌꯥꯔꯦ, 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 ꯇꯨꯃꯤꯟ ꯂꯩꯌꯨ ꯑꯝꯇ꯫ ꯋꯥ ꯃꯈꯥ ꯇꯥꯍꯟꯅꯨꯀꯣ, ꯇꯨꯃꯤꯟ ꯑꯝꯇ ꯂꯩꯌꯨ꯫ ꯑꯦ, ꯌꯥꯔꯦ, ꯌꯥꯔꯦ, ꯇꯣꯛꯑꯣ, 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 ꯌꯥꯔꯦ꯫ ꯌꯥꯔꯦ, ꯏꯪꯂꯤꯁꯇꯣ ꯉꯥꯡꯉꯅꯨ, ꯌꯥꯔꯦ, ꯑꯁ꯭ꯋꯥꯏꯗ ꯉꯥꯛꯇ ꯂꯩꯌꯨ꯫ ꯃꯁꯤ ꯑꯍꯟꯁꯤꯗꯤ, ꯃꯁꯤꯗꯤ꯫ ꯄꯥꯕꯨꯡ, ꯚꯤꯛꯇꯤꯝ ꯃꯁꯥꯃꯛꯀꯤ ꯗ꯭ꯔꯥꯏꯚꯤꯡ ꯂꯥꯏꯁꯦꯟꯁꯀ ꯂꯩꯕꯤꯔꯒꯗꯤ ꯑꯃꯨꯛꯇ ꯌꯦꯡꯖꯒꯦ꯫ ꯂꯥꯏꯁꯦꯟꯁ ꯑꯝꯇ ꯎꯠꯄꯤꯌꯨ꯫ ꯀꯩꯒꯤꯅꯣ ꯏꯟꯚꯦꯁꯇꯤꯒꯦꯁꯟ ꯑꯁꯤꯕꯨ ꯑꯩꯈꯣꯏ ꯏꯃꯨꯡꯗ ꯑꯣꯏꯅ ꯑꯣꯟꯈꯠꯂꯒ ꯇꯧꯕꯤꯔꯤꯁꯤꯕꯣ? ꯆꯤꯡꯅꯔꯤꯕ ꯃꯤꯁꯤꯡꯗꯣ ꯂꯪꯂꯥ ꯂꯪꯖꯤꯟ ꯊꯤꯗꯣꯛꯄꯤꯗꯅ ꯐꯥꯅꯅꯕ ꯍꯣꯠꯅꯕꯒꯤꯗꯤ ꯂꯩꯇ꯭ꯔꯦꯗꯅ, ꯑꯩꯈꯣꯏ ꯏꯃꯨꯡꯗ ꯑꯣꯏꯅ ꯑꯣꯟꯈꯠꯂꯒ ꯇꯧꯕꯤꯔꯤꯁꯤ ꯀꯩꯒꯤꯅꯣ? ꯌꯥꯝ ꯆꯨꯝꯃꯤ ꯁꯣꯝꯅ ꯍꯥꯏꯕꯤꯔꯤꯕ ꯋꯥꯐꯝꯗꯣ꯫ ꯑꯩꯈꯣꯏꯁꯨ ꯌꯥꯝ ꯀꯟꯅ ꯊꯤꯒꯠꯆꯔꯤ꯫ ꯆꯤꯡꯅꯕ ꯃꯤ ꯈꯨꯗꯤꯡꯃꯛ ꯚꯦꯔꯤꯐꯥꯏ ꯇꯧꯅꯕ ꯍꯣꯠꯅꯕ ꯍꯥꯏꯕꯁꯤ ꯄꯨꯂꯤꯁ ꯑꯩꯈꯣꯏꯒꯤ ꯏꯊꯧꯅꯤꯀꯣ꯫ ꯇꯉꯥꯏ ꯐꯗ꯭ꯔꯕꯗꯤ ꯑꯩꯈꯣꯏ ꯑꯣꯖꯥꯒꯤ ꯗꯤꯄꯥꯔꯠꯃꯦꯟꯗ ꯆꯠꯂꯒ ꯍꯪꯖꯒꯗꯧꯔꯤ꯫ PhD scholar ꯂꯧꯕꯒꯤ ꯃꯇꯥꯡꯗ ꯑꯃꯗꯤ ꯑꯦꯗꯃꯤꯁꯟꯒꯤ ꯃꯇꯥꯡꯗ ꯁꯥꯇ꯭ꯔꯁꯤꯡꯒ ꯅꯨꯡꯉꯥꯏꯅꯗꯕ ꯂꯩꯕ꯭ꯔꯥ ꯍꯥꯏꯕꯗꯨꯁꯨ ꯀꯨꯞꯅ ꯊꯤꯒꯠꯆꯔꯤ꯫ ꯑꯩꯈꯣꯏꯒꯤ ꯏꯕꯨꯡꯉꯣ ꯁꯥꯍꯦꯕꯇꯁꯨ ꯍꯥꯏꯖꯔꯤ, ꯑꯩꯒꯤ ꯏꯆꯥꯒꯤ ꯄꯨꯟꯁꯤꯗ ꯑꯗꯨꯃꯥꯏꯅ ꯂꯩꯔꯣꯏ꯫ ꯃꯥꯒꯤ ꯄꯨꯟꯁꯤꯗ ꯀꯅꯥꯝꯇ ꯅꯨꯡꯉꯥꯏꯅꯗꯕ ꯂꯩꯖꯗꯦ꯫ ꯑꯗꯨ ꯑꯣꯏꯔꯒꯅ ꯐꯦꯃꯤꯂꯤꯒ ꯅꯨꯡꯉꯥꯏꯅꯗꯕ, ꯄꯥꯔꯁꯣꯅꯦꯜꯂꯤ ꯚꯤꯛꯇꯤꯝ ꯃꯁꯥꯒ ꯅꯨꯡꯉꯥꯏꯅꯗꯕ ꯃꯤꯒꯗꯤ ꯂꯩꯕꯤꯕ꯭ꯔꯥ? ꯏꯕꯨꯡꯉꯣ, ꯑꯩꯈꯣꯏ ꯄꯨꯟꯁꯤꯗꯤ ꯌꯥꯝ ꯆꯝꯅ ꯍꯤꯡꯖꯕꯅꯤ, ꯂꯩꯔꯣꯏꯅꯦ, ꯀꯅꯥꯝꯇ ꯂꯩꯔꯣꯏ꯫ ꯑꯣ, ꯑꯣꯀꯦ꯫ ꯄꯥꯕꯨꯡ, ꯁꯨꯃꯥꯏꯅ ꯇꯧꯕꯤꯔꯣ꯫ ꯕꯕꯥ! ꯋꯥꯈꯜ ꯏꯆꯥꯅꯨꯄꯥ ꯋꯥꯈꯜ ꯂꯥꯛꯍꯧꯔꯦ꯫ ꯏꯆꯥꯅꯨꯄꯥꯅ ꯕꯕꯥꯕꯨ ꯀꯧꯍꯧꯔꯦ꯫ ꯌꯥꯔꯒꯗꯤ ꯕꯕꯥ ꯑꯃꯨꯛꯇ ꯂꯥꯛꯄꯤꯌꯣ꯫ ꯅꯠꯇꯦ, ꯅꯠꯇꯦ, ꯍꯤꯗꯥꯛ ꯈꯔ ꯁꯤꯔꯛꯑꯦ, ꯃꯁꯤ ꯂꯩꯕꯤꯔꯛꯑꯣ꯫ ꯕꯕꯥ, ꯆꯠꯁꯦ꯫ ꯏꯕꯨꯡꯉꯣ, ꯏꯆꯥꯅꯨꯄꯤ ꯋꯥꯔꯤ ꯁꯥꯎꯔꯣ꯫ ꯑꯩ ꯏꯆꯥꯅꯨꯄꯥ ꯒ꯭ꯌꯥꯟ ꯂꯥꯛꯑꯦ꯫ ꯇꯥꯃꯤꯜ, ꯈꯤꯇꯪ ꯊꯨꯕꯤꯔꯛꯑꯣꯀꯣ꯫ ꯏꯆꯟ꯫ ꯏꯆꯟ ꯍꯥꯏꯅ ꯍꯦꯛꯇ ꯀꯧꯒꯦꯀꯣ꯫ ꯅꯨꯃꯤꯠꯁꯤ ꯁꯒꯣꯜꯁꯦꯟ ꯅꯨꯃꯤꯠ ꯆꯨꯝꯕ꯭ꯔꯣ? ꯑꯧ, ꯃꯥꯅꯦ꯫ ꯆꯥꯎꯔꯥꯛꯅ ꯄꯨꯡ ꯀꯌꯥ ꯑꯗꯨꯋꯥꯏꯗꯅꯣ ꯊꯣꯛꯏꯁꯦ? ꯑꯣꯐꯤꯁ ꯑꯋꯥꯔ ꯃꯇꯝꯗꯅꯦ꯫ ꯑꯣ꯫ ꯑꯗꯣ ꯏꯁꯝ ꯁꯝꯅ ꯍꯥꯏꯔꯕꯗ, ꯅꯍꯥꯟ ꯅꯈꯣꯏ ꯌꯨꯝꯗ ꯊꯣꯛꯈꯤꯕ ꯊꯧꯗꯣꯛꯇꯨꯒ ꯍꯟꯗꯛ ꯅꯪꯒꯤ ꯅꯕꯨꯡꯗ ꯊꯣꯛꯏꯕ ꯑꯦꯛꯁꯤꯗꯦꯟꯁꯤꯒ ꯃꯔꯤ ꯂꯩꯅꯔꯝꯕ ꯌꯥꯏꯒꯗꯤ ꯆꯤꯡꯅꯕꯗꯤ ꯂꯩ ꯂꯥꯛꯄ꯭ꯔꯣ? ꯂꯩꯅꯐꯝ ꯊꯣꯛꯑꯦ꯫ ꯑꯗꯨꯗꯤ ꯑꯩꯅ ꯑꯃꯨꯛ ꯍꯟꯅ ꯍꯥꯏꯗ꯭ꯔꯕꯁꯨ ꯃꯊꯧ ꯇꯥꯗ꯭ꯔꯕ꯭ꯔꯥ ꯍꯥꯏꯅ ꯈꯟꯖꯩ꯫ ꯑꯩ ꯊꯣꯏꯕꯤꯗ ꯀꯩꯅꯣꯝꯇ ꯍꯪꯖꯒꯦ꯫ ꯃꯥꯔꯀꯣ ꯍꯥꯏꯕ ꯃꯤꯁꯛꯁꯤ ꯃꯁꯛ ꯈꯪꯕꯤꯕ꯭ꯔꯣ? ꯃꯥ ꯑꯩ ꯍꯦꯛ ꯎꯕ ꯈꯨꯗꯤꯡꯒꯤ ꯀꯥꯔꯟ ꯇꯥꯕ ꯃꯤꯅꯤ꯫ ꯑꯩꯉꯣꯟꯗ ꯅꯣꯡꯃꯁꯨ ꯃꯥꯅ ꯑꯩꯉꯣꯟꯗ ꯀꯥꯔꯟ ꯇꯥꯔꯛꯄꯗꯒꯤ ꯑꯩꯈꯣꯏ ꯇꯥꯃꯣꯅ ꯐꯨꯔꯒ ꯃꯥ ꯄꯨꯂꯤꯁꯇ ꯁꯤꯟꯅꯕꯤꯈꯤꯕꯅꯤ꯫ ꯑꯣ, ꯑꯗꯨꯗꯤ ꯁꯣꯝꯒꯤ ꯏꯕꯨꯡꯒꯤ ꯀꯦꯁꯇꯨꯒꯤ ꯃꯇꯥꯡꯗꯨ ꯃꯥꯔꯀꯣꯅ ꯑꯣꯏꯔꯝꯕ ꯌꯥꯏ ꯍꯥꯏꯕꯒꯤ ꯁꯣꯝꯅ ꯃꯥꯔꯀꯣꯗ ꯁꯁꯄꯦꯛꯀꯨꯝꯕ ꯂꯩꯕꯤꯕ꯭ꯔꯥ? ꯂꯩꯅꯐꯝ ꯊꯣꯛꯑꯦ꯫ ꯑꯗꯨꯗꯤ ꯑꯃꯨꯛ ꯍꯟꯅ ꯍꯥꯏꯗ꯭ꯔꯕꯁꯨ ꯃꯊꯧ ꯇꯥꯗ꯭ꯔꯦ꯫ ꯍꯧꯖꯤꯛ ꯃꯊꯧ ꯇꯥꯔꯤꯕꯁꯦ ꯃꯤꯁꯤꯡꯂꯤꯡ ꯑꯗꯨꯗꯤ ꯁꯝꯖꯟꯕꯤꯅꯕ ꯀ꯭ꯂꯨꯗꯨꯗꯤ ꯁꯣꯝꯗ ꯄꯤꯖꯔꯦꯗꯅ꯫ ꯌꯦꯁ꯫ ꯁꯥꯔ, ꯃꯣꯏ ꯃꯆꯤꯟ ꯃꯅꯥꯎꯁꯦ ꯄꯨꯂꯞ ꯐꯥꯔ ꯑꯃꯨꯛꯇꯪ ꯅꯩꯔꯗꯤ ꯋꯥ ꯈꯔ ꯊꯣꯛꯈ꯭ꯔ ꯑꯪꯀꯜꯁꯦ ꯑꯩꯗꯤ꯫ ꯑꯁ, ꯑꯩ ꯃꯥ ꯈꯪꯕ You are right. ꯑꯩꯁꯨ ꯈꯜꯂꯤꯕꯅꯤ꯫ ꯑꯣ, ꯁꯥꯔ꯫ ꯇꯉꯥꯏ ꯐꯗ꯭ꯔꯕꯗꯤ ꯑꯦꯛꯁꯟꯁꯤꯡꯗꯨ ꯃꯊꯪ ꯃꯊꯪ ꯂꯧꯈꯠꯂꯛꯄ ꯇꯥꯔꯦꯗꯅ꯫ ꯁꯥꯔ, ꯑꯗꯣ ꯃꯥꯔꯀꯣꯒꯤ ꯏꯟꯇ꯭ꯔꯣꯒꯦꯁꯟ ꯑꯩꯅ ꯑꯣꯏꯅ ꯇꯧꯈꯤꯌꯨ, ꯁꯥꯔ꯫ ꯀꯩ? ꯑꯩ ꯃꯥ ꯈꯔ ꯅꯩꯗꯧ ꯂꯩꯔꯤ꯫ ꯑꯩ ꯃꯥ ꯌꯥꯝ ꯄꯦꯟꯈꯤꯗ꯭ꯔꯦ꯫ ꯑꯩ ꯃꯃꯥꯡꯗ ꯌꯥꯝ ꯄꯦꯟꯈꯤꯗ꯭ꯔꯦ꯫ ꯃꯗꯨ ꯉꯝꯃꯗꯤ ꯅꯨꯄꯥ ꯊꯣꯛꯏ ꯍꯥꯏꯒꯦꯅꯦ꯫ ꯉꯝꯁꯨ ꯉꯝꯃꯣꯏꯗꯕꯗ꯫ ꯑꯩ, ꯁꯤꯗꯤ ꯑꯣꯄꯟ ꯆꯦꯂꯦꯟꯖ ꯐꯠ ꯂꯥꯎꯔꯦꯗ ꯃꯥꯏꯁꯤꯗꯤ꯫ ꯁꯩꯇ꯫ ꯁꯨꯃꯥꯡ ꯀꯨꯝꯍꯩ ꯑꯁꯤ ꯑꯔꯣꯏꯕ ꯑꯣꯏꯅ ꯂꯥꯏꯑꯣꯏꯈ꯭ꯔꯕ ꯑꯣꯖꯥ ꯆꯤꯡꯂꯦꯟ ꯊꯤꯌꯥꯝꯅ ꯁꯩꯔꯥꯡꯕꯤꯔꯝꯈꯤ꯫ ꯑꯀꯛꯅꯕ ꯃꯇꯝ ꯈꯔꯒꯤ ꯑꯣꯏꯅ MFDC ꯑꯦꯞꯇ ꯊꯥꯖꯔꯤ꯫ ꯚꯤꯌꯨꯋꯔꯁꯤꯡꯅ ꯂꯨꯄꯥ 47 ꯈꯛ ꯄꯦꯃꯦꯟ ꯇꯧꯕꯤꯔꯒ ꯁꯨꯃꯥꯡ ꯀꯨꯝꯍꯩ ꯑꯁꯤꯕꯨ ꯃꯤꯠꯌꯦꯡ ꯇꯥꯕꯤꯌꯨ꯫